तादा नचल लोई खंजई हाइदुनी तादा की इसानु पिने यादबदो आइगी इसानु पाना नमदना मराई लौजरसनी नोने हाली सिपनंगी न चानु पादो आइगी चानु पिसिने सबक्या याते आइ बनै तादा अदुगी दमक्ता थोइना वारुनु नोंमदिने सोइदरे याजरसनी सुक्या यारुनु हाइबा आइना ने छपाम पामदे हाइबने नंगी न चानु पामा थोंग मरुंग खंता 랑마이 잘라오르게 तू 온젤리 नचानु पासे लाए तू नंगी नचानु पा हक्तों लंबोइबा मानबसे बाजी याम थाजदना अखोइदा इमा बाजीगी फिदा थाबियु याद्रो कयादा उसित्रिमनोने फिदा नुंगदा अदुवदा कायना ए नंगना फिदा थारगा फमगदबु मिमान ब्राइछे इंदु नचानु पासे अमुक हन्नने आइगी थोंगान लहनगनो मसक से येंगे आई चलगे बाजी नचाले जाओरगे इमागी बुंगो इनुंगांबिदुदी ता सागोरगी मसानुपी ओइरा इमा इनुंगामिसे नचागी ओइदब सुया यादबनी आइना नंगोदा हाइख्रब नत्रो याद्रिबुकने कोइ तान तानरगने नमदना कोइगदबनेना अइना मतम चुप्पदा अइगी मंगलान खुदिंगदा करिगी नंतबु उरिबा अइ खंगी अइगी नुसिबसे नंगना नोंमदी सोइदना इकाइ खुमनबिगने हाइबा अइगी मंगलान खुदिंगदा मतम चुप्पदा नंगा अइगा नुसिनरंबा गाक्तनी इनुंगाबी नंगा अइगा इबानी सोइदना थुंगनगनी इनुंगानबी नंगना इंगोंदा ताइबंगदा सुया याबिद्रसु अइगी मंगलान खुदिंगददी नंगना नुसिबिरिदना ताइबंगदसु नंगना याद्रि फावबा अइ अदुम नुसि याइकिनी इमागी बुंगो साक सासिलाओने इमा लागे लागे बी वखंदा अदुम उंग लेरबो लाओ लाओ ngarang baji daju mamam saduna mi usilakte haiba nahansu baji gi mamangda mana ngangi ba wangak sangang du bukari no ba बाजी नचाददी वारोबिगनु वाफम अमता थमजरंगे नचा बेबारबुदी कायरे इनुंगाबिबु आइगी सोइदन ओइगनी ai khalu khalu raga yam sauni ngak torebu mayum da chalaga thina ngangu sira इमागी बुंगो ngrangido ता सागोदो हानदगी नुसि मंदबदगी खुंगी आउनने खुंगिबनी अदो इमाने नंगोंद वाफम खरा हाइगे इमा करी वाफमनो नचाद हाइगेबो नंगनबुदी पुंगांग ngawjadana नुसिजदना मिगी थोंगान दा चटलिबा हयेंगैदगिने मिगी थोंगान चटलुरनु इमा अइना मोइ लेरक्ता फना ngairasu मादि सुतोक थोलक्तेबा मनिंग मंदना मोइ थोंगान दा चंगबनेबा इमागी बुंगो मदु यादे मदो थाक्सी खासी नाइदबा कौ इमा अइ नुंगाबिसे नमदनदी कोइगनी अदुदी इमाना सुयारिसिदी अपाम नुपी हैबसिदी लौगदबनी कोइगदबनी 랑바 कदौरगे ꯅꯪ ꯄꯥꯎ ꯇꯥꯗ꯭ꯔꯤꯕꯣ करी पाउनो हाइबा ꯅꯪ ꯁꯤꯡꯕꯤ ꯇꯥꯗ꯭ꯔꯤꯕꯅꯦ करी पाउनोबा आइबु पापा खलेमी नोंदंबा कदौरे हाइबनोमी ꯑꯁꯪꯕꯤꯒꯤ ꯅꯨꯡꯉꯥꯟꯕꯤꯒꯤꯗꯣ ꯉꯔꯥꯡ ꯅꯨꯡꯗꯥꯡꯗꯨꯗ ꯑꯦꯛꯁꯤꯗꯦꯟ ꯊꯣꯛꯑꯦꯌꯦ ꯈꯔ ꯁꯣꯛꯄ ꯌꯥꯎꯔ ꯃꯥꯜꯂꯦ एक्सीडेंट ꯍꯣꯏ ꯃꯤ ꯑꯩꯁꯨ ꯇꯈꯦꯜꯂꯩꯅ ꯍꯥꯏꯔ ꯈꯪꯉꯤꯅꯦ ꯃꯤ इनुंगाबिबो
ꯀꯩꯒꯤꯅꯣ ꯑꯩꯅ ꯐꯣꯟ ꯍꯟꯖꯟ ꯇꯧꯔꯐꯥꯎꯗ ꯃꯥꯅ ꯄꯥꯏꯗ꯭ꯔꯤꯕ ꯁꯅꯥꯍꯟꯁꯦ ꯑꯩꯉꯣꯟꯗꯒꯤ ꯂꯥꯞꯊꯣꯛꯅꯤꯡꯉꯕ ꯖꯥꯠꯂꯥ ꯐꯣꯟꯁꯦ ꯍꯟꯖꯟ ꯄꯥꯏꯗ꯭ꯔꯦ ꯍꯥꯏꯔꯗꯤ ꯃꯥꯁꯨ ꯇꯧꯔꯛꯑꯅꯨꯗꯅ ꯃꯁꯤꯗꯤ ꯀꯛꯊꯠꯀꯦꯗ ꯑꯩ ꯑꯃꯨꯛꯀ ꯇꯧꯁꯜꯂꯒꯦ ꯃꯁꯥꯅ ꯈꯪꯖꯗ꯭ꯔꯥ ꯈꯪꯗꯦꯕ ꯃꯉꯣꯟꯗꯒꯤ ꯑꯩ ꯂꯥꯞꯊꯣꯛꯅꯤꯡꯉꯦ ꯍꯥꯏꯕꯁꯦ ꯃꯥꯅ ꯍꯟꯖꯟ ꯇꯧꯔꯤꯁꯤꯕꯨ ꯉꯁꯤ ꯌꯧꯁꯜꯂꯛꯑꯗꯤ ꯑꯩꯒꯤ ꯐꯣꯟꯁꯦ ꯃꯥ ꯑꯃꯨꯛ ꯍꯟꯅ ꯄꯥꯏꯔꯔꯣꯏ ꯑꯩꯒꯤ ꯏꯆꯥꯅꯨꯄꯤꯒꯤ ꯐꯤꯕꯝꯁꯤꯗ ꯐꯣꯟꯁꯤ ꯊꯑꯣꯏꯅ ꯄꯥꯏꯔꯛꯇ꯭ꯔꯕꯅꯤ ꯍꯥꯏꯕ ꯑꯩ ꯈꯪꯉꯤ ꯏꯆꯥꯅꯨꯄꯤꯁꯤꯁꯨ ꯅꯣꯡꯃꯒꯤ ꯋꯥꯈꯜꯁꯦ ꯂꯩꯇꯥꯗꯕ ꯃꯇꯧ ꯁꯨꯝ ꯎꯔꯛꯂꯤ ꯑꯩꯅ ꯉꯛꯏꯗꯤ ꯑꯁꯪꯕꯤꯅ ꯀꯔꯤꯝꯇ ꯁꯣꯛꯍꯧꯗ꯭ꯔꯒ ꯏꯅꯨꯡꯉꯥꯟꯕꯤꯅ ꯀꯌꯥꯝ ꯊꯤꯅ ꯁꯣꯛꯑꯖꯥꯠꯅꯣꯕ ꯋꯥꯈꯜꯁꯤ ꯌꯥꯝ ꯆꯔꯥꯡꯅꯩꯗ ꯑꯩꯈꯣꯏꯅꯤꯁꯦ ꯑꯃꯨꯛꯇꯪ ꯈꯪꯇꯣꯛꯄꯅꯗꯤ ꯐꯕꯅꯤ ꯑꯩꯅ ꯃꯥ ꯎꯕ ꯐꯪꯖꯤꯜꯂꯛꯇ꯭ꯔꯤꯕꯁꯦ ꯊꯥ ꯑꯃ ꯆꯞ ꯆꯥꯅ ꯐꯥꯔꯕꯅꯤ ꯋꯥꯍꯩ ꯐꯥꯎꯗꯤ ꯐꯖꯩꯍꯦ ꯅꯪꯒꯤ ꯃꯑꯣꯡꯁꯤꯗꯤ ꯃꯥꯒ ꯄꯠꯇꯛꯀꯤ ꯅꯨꯡꯁꯤꯅꯔꯝꯃꯤꯒꯤ ꯃꯑꯣꯡꯅꯤꯅꯦ ꯌꯥꯁꯨ ꯌꯥꯕꯤꯔꯛꯇꯕ ꯅꯨꯄꯤꯗꯨꯗ ꯑꯝꯇ ꯐꯥꯒꯤ ꯇꯧꯔꯛꯈꯤꯅꯣꯕ ꯏꯅꯨꯡꯉꯥꯟꯕꯤꯗꯨꯕꯨ ꯀꯌꯥꯝ ꯊꯤꯅ ꯁꯣꯛꯑꯕꯖꯥꯠꯅꯣꯃꯤ ꯅꯪꯒ ꯑꯩꯒ ꯆꯞ ꯃꯥꯟꯅꯩꯅꯦ ꯕꯨꯟꯗꯨ ꯑꯩꯁꯨ ꯑꯝꯇ ꯎꯗ꯭ꯔꯤ ꯀꯥꯏ ꯁꯣꯏꯅꯣ ꯈꯪꯗꯦ ꯑꯗꯨꯕꯨ ꯑꯁꯪꯕꯤꯗ ꯑꯝꯇ ꯍꯪꯉꯨꯁꯤꯔꯣ ꯑꯁꯪꯕꯤꯗ ꯑꯩ ꯉꯝꯖꯔꯔꯣꯏ ꯑꯁꯪꯕꯤꯒꯤ ꯃꯇꯧꯗꯨꯒ ꯑꯗꯨ ꯑꯩꯗꯤ ꯑꯃꯨꯛꯇꯗꯤ ꯆꯞ ꯆꯥꯕ ꯈꯪꯅꯤꯡꯈ꯭ꯔꯦꯗ ꯃꯥꯒꯤ ꯐꯤꯕꯝꯗꯣ ꯀꯅꯥꯗ ꯍꯪꯁꯤꯒꯦ ꯇꯈꯦꯜꯂꯩꯗꯣ ꯏꯅꯨꯡꯉꯥꯟꯕꯤꯒꯁꯨ ꯌꯥꯝꯅ ꯄꯨꯟꯕꯅꯤ ꯃꯥꯒ ꯑꯩꯈꯣꯏꯒꯁꯨ ꯀ꯭ꯂꯥꯁ ꯃꯥꯟꯅꯔꯛꯏ ꯃꯥꯒ ꯑꯩꯈꯣꯏꯒꯁꯨ ꯀꯣꯏꯅꯗꯦꯗꯅ ꯃꯉꯣꯟꯗ ꯍꯪꯕꯅ ꯐꯒꯗꯕ ꯃꯥꯜꯂꯦ ꯇꯈꯦꯜꯂꯦ ꯅꯣꯏꯗ ꯍꯦꯛꯇ ꯆꯪꯉꯛꯑꯦꯅ ꯑꯩꯈꯣꯏꯕꯨ ꯂꯥꯟꯅ ꯂꯧꯅꯨꯀꯣ ꯏꯅꯨꯡꯉꯥꯟꯕꯤꯒꯤ ꯃꯇꯥꯡꯗ ꯅꯉꯣꯟꯗ ꯍꯪꯗꯗꯤ ꯑꯩꯈꯣꯏ ꯎꯄꯥꯏ ꯑꯝꯇ ꯂꯩꯇ꯭ꯔꯦꯕ ꯃꯥꯕꯨ ꯍꯧꯖꯤꯛ ꯀꯔꯝꯕ ꯐꯤꯕꯝꯗ ꯂꯩꯔꯤꯒꯦ ꯏꯅꯨꯡꯉꯥꯟꯕꯤꯒꯤ ꯀꯔꯤ ꯐꯤꯕꯝ ꯍꯥꯏꯕ ꯑꯩꯕꯨ ꯅꯣꯏꯗ ꯀꯔꯤ ꯍꯥꯏꯅ ꯄꯥꯎꯈꯨꯝ ꯄꯤꯗꯣꯏꯅꯣ ꯇꯈꯦꯜꯂꯩ ꯑꯁꯦꯡꯕꯗꯨꯗꯤ ꯑꯝꯇ ꯍꯥꯏꯕꯤꯌꯨ ꯑꯩ ꯇꯁꯦꯡꯅ ꯈꯪꯖꯅꯤꯡꯗꯅ ꯍꯪꯖꯕꯅꯤ ꯇꯈꯦꯜꯂꯦ ꯏꯅꯨꯡꯉꯥꯟꯕꯤꯅ ꯑꯦꯛꯁꯤꯗꯦꯟ ꯊꯣꯛꯈꯤꯕ ꯅꯨꯃꯤꯠꯇꯒꯤ ꯑꯩꯒꯤ ꯃꯔꯨꯞ ꯂꯥꯡꯉꯝꯕꯁꯤꯁꯨ ꯇꯧꯐꯝ ꯆꯥꯐꯝ ꯈꯪꯗꯅ ꯂꯩꯔꯛꯂꯤꯕꯅꯤ ꯈꯪꯗꯦ ꯑꯩꯈꯣꯏꯁꯨ ꯏꯅꯨꯡꯉꯥꯟꯕꯤꯒꯤ ꯃꯇꯧꯁꯦ ꯀꯔꯤ ꯍꯥꯏꯗꯣꯏꯅꯣ ꯇꯈꯦꯜꯂꯩ ꯃꯥꯒ ꯈꯪꯅꯖꯕ ꯅꯨꯄꯥꯗꯨꯗꯤ ꯃꯥꯒ ꯑꯗꯨꯝ ꯄꯥꯎ ꯐꯥꯎꯅꯔꯤꯕ ꯅꯠꯇ꯭ꯔꯣ ꯄꯥꯎ ꯐꯥꯎꯅꯈꯤꯗ꯭ꯔꯦꯗ ꯇꯥ ꯁꯅꯥꯍꯟꯁꯨ ꯏꯅꯨꯡꯉꯥꯟꯕꯤꯒꯤ ꯑꯣꯏꯔꯤꯕ ꯐꯤꯕꯝꯗꯨꯗ ꯑꯃꯨꯛ ꯍꯟꯅ ꯄꯥꯎ ꯐꯥꯎꯔꯛꯈꯤꯗ꯭ꯔꯦꯗ ꯏꯅꯨꯡꯉꯥꯟꯕꯤꯅ ꯐꯣꯟ ꯇꯧꯔꯨꯔꯁꯨ ꯐꯣꯟꯁꯨ ꯄꯥꯏꯈꯠꯂꯛꯇꯦ ꯀꯔꯤꯅꯣ ꯍꯥꯏꯔꯤꯁꯤꯕꯣ ꯑꯣ ꯇꯈꯦꯜꯂꯦ ꯑꯩꯈꯣꯏꯅ ꯈꯪꯖꯅꯤꯡꯉꯤꯁꯦ ꯏꯅꯨꯡꯉꯥꯟꯕꯤꯒꯤ ꯍꯧꯖꯤꯛ ꯑꯣꯏꯔꯤꯕ ꯐꯤꯕꯝꯗꯨꯅꯤ ꯁꯦꯡꯅ ꯍꯥꯏꯔꯕꯗ ꯃꯥꯒꯤ ꯃꯃꯥꯏ ꯅꯥꯀꯟ ꯑꯃ ꯀꯥ ꯍꯦꯟꯅ ꯁꯣꯛꯈꯤꯕꯅ ꯃꯔꯝ ꯑꯣꯏꯗꯨꯅ ꯐꯤꯕꯝ ꯑꯃ ꯆꯥꯗ꯭ꯔꯦ ꯍꯥꯏꯕ ꯇꯥꯔꯦ ꯑꯗꯨꯅ ꯃꯔꯝ ꯑꯣꯏꯔꯒ ꯃꯥ ꯌꯨꯝꯗꯩ ꯃꯄꯥꯟ ꯊꯣꯛꯇꯕꯅꯦ ꯑꯩꯅ ꯃꯉꯣꯟꯗ ꯐꯣꯟ ꯀꯌꯥꯔꯛ ꯇꯧꯔꯁꯨ ꯃꯥꯗꯤ ꯄꯥꯏꯔꯛꯈꯤꯗ꯭ꯔꯦ ꯑꯁꯪꯕꯤ ꯁꯅꯥꯍꯟꯗꯣ ꯑꯩꯉꯣꯟꯗꯒꯤ ꯂꯥꯞꯊꯣꯛꯅꯤꯡꯉꯦ ꯍꯥꯏꯕ ꯑꯩ ꯈꯪꯉꯤ 이농한비 다사나한다 ꯑꯩꯅ ꯐꯣꯟ ꯇꯧꯕꯅꯦ 마부디 바이부디 바이레 ꯅꯪꯅ ꯑꯝꯇꯪ ꯎꯅꯕ ꯄꯥꯝꯃꯤꯗꯤ ꯍꯥꯏꯗꯤ ꯍꯥꯏꯈꯤꯕꯅꯦ ꯑꯗꯨꯗ ꯃꯥꯅ ꯃꯇꯝ ꯈꯔ ꯂꯩꯔꯒ ꯎꯅꯔꯒꯦꯅ ꯍꯥꯏꯔꯛꯑꯦ ꯇꯈꯦꯜꯂꯩ ꯑꯩꯕꯨ ꯃꯥꯅ ꯎꯅꯕ ꯂꯥꯛꯑꯔꯣꯏ ꯍꯥꯏꯕ ꯑꯩ ꯈꯪꯉꯦ ꯑꯩꯒꯤ ꯐꯤꯕꯝꯁꯤꯗ ꯃꯥ ꯂꯥꯞꯊꯣꯛꯈꯤꯕꯅꯦ ꯏꯆꯥꯅꯨꯄꯤꯒꯤ ꯐꯤꯕꯝꯁꯤꯗ ꯀꯔꯤꯃꯠꯇ ꯈꯣꯏꯗꯥꯔꯔꯣꯏ ꯍꯥꯏꯕ ꯑꯩ ꯈꯪꯉꯤ 이농한비 ꯀꯞꯀꯅꯨ
ꯇꯥ ꯁꯅꯥꯍꯟꯗꯣ ꯁꯣꯏꯗꯅ ꯅꯪꯕꯨꯗꯤ ꯎꯅꯕ ꯂꯥꯛꯀꯅꯤꯌꯦ ꯃꯁꯤꯗ ꯑꯩꯅ ꯃꯐꯥꯃꯅꯤ ꯍꯥꯏꯗꯅ ꯄꯥꯡꯍꯟ ꯊꯣꯛꯐꯝꯁꯨ ꯂꯩꯇꯕ ꯏꯅꯨꯡꯉꯥꯟꯕꯤ ꯅꯪꯒ ꯁꯅꯥꯍꯟꯒ ꯑꯩꯈꯣꯏꯅ ꯁꯣꯏꯗꯅ ꯎꯅꯍꯟꯒꯅꯤ ꯃꯁꯤꯗꯤ ꯀꯝꯗꯧꯒꯅꯤ ꯏꯆꯥꯅꯨꯄꯤꯁꯤꯁꯨ ꯅꯣꯡꯃꯒꯤ ꯋꯥꯈꯜꯁꯦ ꯂꯩꯇꯥꯗꯕ ꯃꯇꯧꯒꯨꯝ ꯁꯨꯝ ꯎꯔꯛꯂꯤ ꯑꯩꯅ ꯑꯁꯪꯕꯤ ꯀꯩꯅꯣ ꯇꯥ ꯁꯅꯥꯍꯟꯅ ꯉꯥꯡꯉꯤꯕ ꯃꯌꯥꯝꯁꯤꯕꯣ ꯇꯥꯕ ꯌꯥꯕ ꯋꯥ ꯑꯝꯇ ꯉꯥꯡꯗꯤꯌꯦ ꯑꯩꯁꯨ ꯇꯥꯔꯤꯅꯦ ꯉꯁꯥꯏꯗꯒꯤ ꯏꯅꯨꯡꯉꯥꯟꯕꯤꯒꯤ ꯃꯇꯧꯁꯤꯗ ꯂꯩꯊꯣꯛꯅꯕ ꯍꯣꯠꯅꯔꯤꯅꯦ ꯃꯥꯒꯤꯁꯦ ꯆꯨꯝꯗꯣꯏꯅꯦ ꯏꯅꯨꯡꯉꯥꯟꯕꯤꯒꯤ ꯃꯃꯥꯏꯁꯤꯒꯤ ꯐꯤꯕꯝꯁꯤꯗꯅꯦ ꯃꯥꯅ ꯂꯩꯊꯣꯛꯈ꯭ꯔꯤꯁꯦ ꯑꯩꯗꯤ ꯇꯥ ꯁꯅꯥꯍꯟꯒꯤ ꯃꯇꯧꯗꯨꯗ ꯎꯅꯔꯨꯔꯣꯅ ꯍꯥꯏꯕꯅꯦ ꯏꯅꯨꯡꯉꯥꯟꯕꯤꯗ ꯃꯥꯅ ꯑꯔꯣꯏꯕ ꯑꯣꯏꯅ ꯑꯃꯨꯛꯇꯪ ꯎꯅꯖꯒꯦ ꯍꯥꯏꯕꯗꯨꯗ ꯎꯅꯍꯜꯂꯕꯅꯦ ꯃꯥꯒꯤ ꯃꯑꯣꯡ ꯃꯇꯧꯁꯤꯒ ꯍꯥꯏꯔꯗꯤ ꯎꯅꯍꯜꯂꯝꯗꯕꯅ ꯍꯦꯟꯅ ꯐꯒꯗꯕꯅꯤ ꯑꯩꯒꯤ ꯃꯁꯤꯡꯁꯤ ꯂꯥꯛꯇꯅꯅꯦ ꯑꯁꯥꯏꯗꯒꯤ ꯎꯇꯨꯞ ꯑꯃ ꯈꯨꯜꯂꯨꯔꯒ ꯁꯅꯥꯍꯟꯒ ꯂꯣꯏ ꯊꯣꯝꯇꯠꯇꯣꯏꯅꯤ ꯇꯥ ꯁꯅꯥꯍꯟ ꯅꯪꯅ ꯑꯩꯕꯨ ꯑꯁꯦꯡꯕ ꯅꯨꯡꯁꯤꯕ ꯑꯣꯏꯔꯒꯗꯤ ꯃꯇꯝ ꯆꯨꯞꯄꯗ ꯅꯪꯅ ꯑꯩꯕꯨ ꯃꯤꯀꯨꯞ ꯈꯨꯗꯤꯡꯒꯤ ꯁꯦꯟꯅꯕꯤꯒꯅꯤ ꯈꯜꯂꯦ ꯇꯥ ꯁꯅꯥꯍꯟ ꯑꯩꯒꯤ ꯑꯣꯏꯔꯤꯕ ꯐꯤꯕꯝꯁꯤꯗ ꯅꯪ ꯑꯩꯒꯤ ꯏꯅꯥꯛꯇ ꯂꯥꯛꯇꯕ ꯅꯠꯇ꯭ꯔꯣ 이농한비 ꯑꯩ ꯅꯪ ꯅꯥꯛꯇ ꯂꯥꯛꯅꯤꯡꯗꯕꯗꯤ ꯅꯠꯇꯦ ꯇꯁꯦꯡꯅ ꯑꯩꯒꯤ ꯑꯁꯤꯟꯕ ꯊꯕꯛ ꯈꯔ ꯂꯩꯕꯗꯒꯤ ꯑꯩ ꯅꯪꯒꯤ ꯅꯥꯛꯇ ꯂꯥꯛꯄ ꯉꯝꯗꯕꯅꯤ ꯑꯗꯨꯒ ꯀꯔꯤꯒꯤ ꯑꯩꯅ ꯐꯣꯟ ꯇꯧꯕꯗꯁꯨ ꯄꯥꯏꯗ꯭ꯔꯤꯕ ꯀꯔꯤꯒꯤ ꯐꯣꯟ ꯇꯧꯕ ꯄꯥꯏꯗꯦꯕ ꯑꯩ ꯇꯁꯦꯡꯅ ꯂꯩꯇꯥꯐꯝ ꯑꯃ ꯈꯪꯗ꯭ꯔꯦ ꯀꯔꯤꯒꯤ ꯂꯩꯇꯥꯗ꯭ꯔꯤꯕ ꯑꯁ ꯅꯪꯒꯤ ꯑꯣꯏꯔꯤꯕ ꯐꯤꯕꯝꯗꯨꯗ ꯑꯩꯒꯤ ꯑꯣꯏꯔꯤꯕ ꯐꯤꯕꯝꯁꯤꯗ ꯍꯥꯏꯕ 이농한비 ꯅꯪ ꯅꯁꯥꯅ ꯈꯪꯗ꯭ꯔꯣ ꯅꯪꯒꯤ ꯑꯣꯏꯔꯤꯕ ꯐꯤꯕꯝꯗꯣ ꯑꯩꯒꯤ ꯐꯤꯕꯝꯁꯤꯗ ꯅꯪ ꯑꯩꯉꯣꯟꯗꯒꯤ ꯂꯥꯞꯊꯣꯛꯑꯒꯦ ꯍꯥꯏꯕ꯭ꯔꯣ 이농한비 ꯑꯩꯗꯤ ꯅꯪꯒꯤ ꯐꯖꯔꯕ ꯃꯥꯏꯊꯣꯡꯗꯨꯗ ꯉꯥꯎꯖꯔꯨꯕꯅꯤ ꯑꯗꯨꯕꯨ ꯍꯧꯖꯤꯛꯇꯤ ꯑꯩ ꯏꯆꯤꯜꯁꯤꯅ ꯍꯥꯏꯅꯤꯡꯗ꯭ꯔꯦꯗ ꯇꯥ ꯁꯅꯥꯍꯟꯅ ꯑꯩꯒꯤ ꯃꯄꯥꯟꯊꯣꯡꯒꯤ ꯐꯖꯕꯁꯤꯗ ꯉꯥꯎꯖꯔꯨꯕ ꯍꯧꯖꯤꯛꯇꯤ ꯑꯩꯒꯤ ꯃꯥꯏꯊꯣꯡꯒꯤ ꯐꯖꯕ ꯄꯨꯝꯅꯃꯛ ꯃꯥꯡꯈ꯭ꯔꯦ ꯍꯧꯖꯤꯛꯇꯤ ꯑꯩꯕꯨ ꯅꯨꯡꯁꯤꯗ꯭ꯔꯦ ꯑꯩꯕꯨ ꯄꯥꯝꯗ꯭ꯔꯦ ꯍꯧꯖꯤꯛꯄꯨ ꯀꯔꯝꯅ ꯈꯣꯏꯗꯥꯎ ꯍꯥꯏꯕꯅꯣ ꯁꯦ ꯅꯪꯒꯤ ꯅꯃꯥꯏꯁꯦ ꯅꯃꯤꯠꯅ ꯎꯖꯗ꯭ꯔꯤꯕꯣ ꯍꯧꯖꯤꯛꯇꯤ ꯑꯩꯒꯤ ꯏꯐꯝꯗꯒꯤ ꯅꯨꯡꯁꯤꯔꯨꯕ ꯄꯨꯝꯅꯃꯛ ꯑꯩ ꯏꯐꯝꯗꯤ ꯃꯥꯡꯈ꯭ꯔꯦ ꯑꯩꯗꯤ ꯅꯪꯒꯤ ꯐꯖꯕꯗꯨꯗ ꯄꯥꯝꯖꯔꯨꯕꯅꯤ ꯍꯥꯏꯔꯦꯗꯅ ꯃꯁꯤ ꯅꯁꯥꯅ ꯈꯪꯐꯝ ꯊꯣꯛꯄꯅꯦ ꯅꯪꯒꯤ ꯑꯁꯦꯡꯕ ꯅꯨꯡꯁꯤꯕꯗꯨꯗꯤ ꯁꯨꯞꯅꯇꯒꯤ ꯃꯄꯥꯟꯊꯣꯡꯒꯤ ꯑꯣꯏꯔꯝꯂꯕ ꯃꯅꯨꯡꯒꯤ ꯐꯖꯕꯕꯨ ꯑꯣꯏꯒꯦꯔꯥ ꯃꯄꯥꯟꯊꯣꯡꯒꯤ ꯐꯖꯕꯕꯨ ꯑꯣꯏꯒꯦꯔꯥ ꯑꯩꯗꯤ ꯐꯖꯕ ꯅꯤꯡꯊꯤꯖꯕ ꯄꯥꯝꯃꯦ ꯑꯩꯒ ꯅꯨꯡꯁꯤꯅꯔꯝꯃꯦ ꯍꯥꯏꯗꯅ ꯃꯇꯨꯡ ꯇꯥꯕ ꯄꯨꯟꯁꯤꯗ ꯑꯃꯨꯛ ꯍꯟꯅ ꯌꯦꯛꯀꯦ ꯈꯜꯂꯛꯀꯅꯨ ꯑꯩꯅ ꯍꯥꯏꯔꯤꯕꯁꯦ ꯃꯨꯟꯅ ꯇꯥꯁꯜꯂꯕ ꯅꯠꯇ꯭ꯔꯣ ꯑꯩꯉꯣꯟꯗ ꯑꯃꯨꯛ ꯍꯟꯅ ꯌꯦꯜꯂꯛꯀꯅꯨ ꯇꯥ ꯁꯅꯥꯍꯟ ꯀꯔꯤꯅꯣ ꯅꯪꯕꯨ ꯇꯥꯏꯕ ꯃꯤꯑꯣꯏꯕ ꯅꯠꯇ꯭ꯔꯕ꯭ꯔꯣ ꯅꯪꯅ ꯉꯥꯡꯉꯤꯕ ꯋꯥꯉꯥꯡ ꯁꯉꯥꯡꯗꯨꯕꯨ ꯀꯔꯤꯅꯣꯕ ꯏꯅꯨꯡꯉꯥꯟꯕꯤꯅ ꯅꯨꯡꯉꯥꯏꯒꯗ꯭ꯔꯕ ꯅꯨꯄꯥ ꯑꯃ ꯑꯣꯏꯔꯒ ꯑꯗꯨꯛ ꯆꯥꯎꯈꯠꯇꯕ ꯇꯥ ꯁꯅꯥꯍꯟꯅ ꯉꯥꯡꯉꯤꯕ ꯋꯥꯉꯥꯡ ꯁꯉꯥꯡꯗꯨꯕꯨ ꯇꯥꯕ ꯌꯥꯕ ꯋꯥꯍꯩ ꯑꯃꯠꯇ ꯌꯥꯎꯗ꯭ꯔꯦ ꯏꯅꯨꯡꯉꯥꯟꯕꯤꯅ ꯑꯣꯏꯔꯤꯕ ꯐꯤꯕꯝꯁꯤꯗꯗꯤ ꯇꯥ ꯁꯅꯥꯍꯟꯅ ꯍꯧꯖꯤꯛꯅ ꯍꯦꯟꯅ ꯅꯨꯡꯁꯤꯐꯝ ꯊꯣꯛꯄꯅꯤ ꯀꯔꯤꯑꯕ ꯍꯧꯖꯤꯛꯅ ꯍꯦꯟꯅ ꯅꯨꯡꯁꯤꯐꯝ ꯊꯣꯛꯄꯅꯦꯕ ꯇꯥ ꯁꯅꯥꯍꯟ ꯋꯥ ꯃꯈꯥ ꯌꯥꯝꯅ ꯇꯥꯟꯅꯔꯣꯏꯁꯤ 이농한비부 허증만 뿌드는 싸고 이농한비세 허증만 뿌드는 싸크로바 너희나 하이시디 아이기 뿐시시부 뿡망망하려게 하브로 아이부 망하려게 신이네 마마이나마 뿌까까라부는 비시부 아이기는 비워요바 사나 나이시부 뿡망망하려게 해봐 아이가 뭐 마마이나마 까티피세 아이기는 비워요바 너희나 하이시네디 아이기 뿐시시 뿡로이로이로 시네바 ꯅꯪꯕꯨ ꯊꯃꯣꯏ ꯁꯦꯡꯅ ꯅꯨꯡꯁꯤꯔꯨꯕ ꯅꯪꯒꯤꯗꯃꯛꯇ ꯂꯦꯞꯂꯨꯕ ꯅꯪꯒꯤ ꯋꯥꯍꯩꯗꯣ ꯇꯥꯅꯕ꯭ꯔꯥ ꯆꯠꯈ꯭ꯔꯣ ꯅꯪꯕꯨ ꯑꯩꯒꯤ ꯃꯤꯃꯥꯡꯁꯤꯗ ꯑꯃꯨꯛ ꯍꯟꯅ ꯎꯍꯜꯂꯅꯨ ꯃꯤꯁꯤꯅ ꯅꯪꯕꯨ ꯑꯃꯨꯛ ꯍꯟꯅ ꯎꯕ ꯑꯩ ꯄꯥꯝꯗ꯭ꯔꯦ ꯆꯠꯈ꯭ꯔꯣ ꯃꯐꯝꯁꯤ ꯊꯥꯗꯣꯛꯇꯨꯅ 이농한비 마땀 맘다 낭세 아이는 낭부 얌나 빰저럼이 ngau저럼이 뭉시저럼이 낭부 아이기 또 오이저닝이
ꯍꯧꯖꯤꯛꯇꯤ ꯄꯨꯡꯆꯥꯏ ꯆꯥꯏꯈ꯭ꯔꯦ ꯑꯩ ꯅꯪꯒꯤ ꯅꯃꯥꯏꯗꯣ ꯌꯦꯡꯕ ꯌꯥꯝ ꯍꯩꯅꯗ꯭ꯔꯦ ꯍꯪꯒꯣꯏꯕ ꯑꯃ ꯌꯥꯎꯏꯅꯦ ꯑꯦ ꯅꯪꯗꯤ 우다 ꯀꯨꯏꯔꯦꯍꯦ ꯈꯝꯕ ꯅꯪꯗꯤ ꯀꯩꯗꯧꯔꯤꯕ ꯁꯤꯗ ꯅꯪ ꯃꯐꯝꯁꯦ ꯊꯥꯗꯣꯛꯇꯨꯅ ꯌꯥꯝ ꯊꯨꯅ ꯆꯠꯈ꯭ꯔꯣ ꯑꯩ ꯃꯤ ꯈꯠꯅꯕ ꯄꯥꯝꯗꯦ ꯄꯨꯟꯁꯤꯒꯤ ꯃꯤꯁꯨ ꯈꯠꯅꯔꯛꯇ꯭ꯔꯤ ꯂꯥꯡꯉꯝꯕ ꯅꯪ ꯐꯖꯅ ꯍꯥꯏꯔꯤꯀꯥꯟꯁꯤꯗ ꯆꯠꯍꯧꯔꯣ ꯑꯩ ꯃꯐꯝꯁꯤ ꯊꯥꯗꯣꯛꯇꯨꯅ ꯆꯠꯈ꯭ꯔꯣꯕ ꯑꯩꯗꯤ ꯉꯁꯥꯏꯅ ꯆꯠꯅꯤꯡꯉꯕꯅꯦ ꯆꯠꯐꯝ ꯈꯪꯗꯗꯅ ꯋꯥꯈꯜꯒꯁꯦ ꯆꯔꯥꯡꯅꯔꯒ ꯂꯩꯔꯝꯃꯤꯅꯦ ꯋꯥꯈꯜ ꯆꯔꯥꯡꯅꯩꯌꯦꯕ ꯀꯃꯥꯏ ꯆꯔꯥꯡꯅꯔꯣꯏꯗꯣꯏꯅꯣ ꯃꯃꯥꯏ ꯅꯥꯝꯃ ꯀꯥꯊꯦꯛꯄꯤꯒꯤ ꯃꯇꯧꯁꯤꯗ ꯋꯥꯈꯜꯒꯁꯦ ꯑꯃꯠꯇ ꯏꯪꯊꯧ ꯌꯥꯗ꯭ꯔꯕꯅꯦꯃꯤ चलो मफम से थादोक्तुना याम थु चखरो चलो चलोदे हाय मम क्रेमी आई लंबीदुबो करोंदनो आई गाड़ी सिदे ले कइनोम तौई से वांग लाविदा आई चलौरगे 랑엄바 낭 나이몬도 올리바 마도시고 이능한비 ꯑꯩ ꯅꯪꯕꯨ ꯇꯁꯦꯡꯅ ꯅꯨꯡꯁꯤ ꯅꯪꯒꯤ ꯄꯥꯎꯈꯨꯝꯇꯕꯨ ꯃꯇꯝ ꯆꯨꯞꯄꯗ ꯉꯥꯏꯖꯔꯤꯕꯅꯤ ꯑꯩꯕꯨ ꯅꯨꯡꯁꯤ ꯍꯥꯏꯕ ꯑꯩ ꯅꯪꯒꯤ ꯑꯦꯛꯁꯤꯗꯦꯟ ꯊꯣꯛꯄꯒꯤ ꯄꯥꯎꯁꯨ ꯑꯩ ꯂꯣꯏꯅ ꯇꯥꯏ ꯅꯪꯕꯨꯁꯨ ꯌꯥꯝꯅ ꯎꯅꯤꯡꯈꯤ ꯎꯖꯕꯁꯨ ꯐꯪꯈꯤꯗꯦ ꯂꯥꯡꯉꯝꯕ ꯑꯩꯈꯣꯏꯁꯨ ꯅꯪꯒ ꯌꯥꯝ ꯎꯅꯍꯟꯅꯤꯡꯈꯤ ꯑꯗꯨꯕꯨ ꯃꯥꯃꯒꯤ ꯃꯇꯧꯗꯨꯗ ꯑꯩꯈꯣꯏꯁꯨ ꯎꯄꯥꯏ ꯂꯩꯈꯤꯗ꯭ꯔꯦ ꯇꯁꯦꯡꯅ ꯏꯀꯥꯏ ꯅꯨꯡꯁꯤꯌꯥꯅꯕ ꯍꯥꯏꯕꯗꯨꯅꯤ ꯃꯇꯝ ꯑꯃꯗ ꯅꯪꯉꯣꯟꯗ ꯑꯩꯈꯣꯏꯅ ꯉꯥꯡꯖꯩꯈꯤ 이능한비 ꯑꯩ ꯅꯪꯕꯨ ꯊꯃꯣꯏ ꯁꯦꯡꯅ ꯅꯨꯡꯁꯤꯌꯦ ꯑꯩꯅ ꯍꯥꯏꯖꯔꯤꯁꯦ ꯅꯪ ꯌꯥꯕꯤꯌꯨ ꯑꯩꯕꯨ ꯅꯨꯡꯁꯤ ꯍꯥꯏꯕ ꯑꯩ ꯄꯥꯎꯈꯨꯝ ꯄꯤꯕ ꯉꯝꯃꯣꯏ ꯏꯅꯨꯡꯉꯥꯟꯕꯤ ꯂꯥꯡꯉꯝꯕꯗ ꯅꯨꯡꯁꯤ ꯍꯥꯏꯅ ꯄꯥꯎꯈꯨꯝ ꯑꯝꯇ ꯄꯤꯈ꯭ꯔꯣꯗꯅ ꯏꯅꯨꯡꯉꯥꯟꯕꯤ ꯉꯁꯤꯗꯤ ꯑꯩꯈꯣꯏ ꯄꯨꯝꯅꯃꯛ ꯑꯁꯦꯡꯕ ꯅꯨꯡꯁꯤꯕ ꯍꯥꯏꯕꯗꯣ ꯃꯁꯛ ꯈꯪꯉꯤ ꯂꯥꯡꯉꯝꯕꯒꯤꯁꯦ ꯅꯪꯕꯨ ꯑꯁꯦꯡꯕ ꯅꯨꯡꯁꯤꯕꯅꯤ ꯃꯄꯥꯟ ꯊꯣꯡꯒꯤ ꯅꯨꯡꯁꯤꯕ ꯅꯠꯇꯤꯌꯦ ꯏꯅꯨꯡꯉꯥꯟꯕꯤ ꯅꯪꯅ ꯃꯥꯒꯤ ꯅꯨꯡꯁꯤꯕꯁꯦ 이카이 ꯈꯨꯝꯅꯕ ꯑꯃ ꯊꯣꯛꯏ ꯑꯁꯦꯡꯕ ꯅꯨꯡꯁꯤꯕꯗꯣ ꯑꯩꯁꯨ ꯈꯪꯉꯦ 이능한비 ꯑꯩꯒꯤ ꯅꯨꯡꯁꯤꯕꯁꯤ ꯅꯪ ꯌꯥꯔꯕ ꯅꯠꯇ꯭ꯔꯣ ꯑꯗꯨꯕꯨ ꯏꯆꯦꯜꯁꯤꯅ ꯂꯥꯡꯉꯝꯕ ꯍꯧꯖꯤꯛꯇꯤ ꯃꯥꯅ ꯌꯥꯗꯕ ꯌꯥꯔꯔꯣꯏ ꯑꯩꯈꯣꯏꯅ ꯂꯣꯏꯅ ꯌꯥꯔꯕꯅꯦ ꯅꯪꯒꯤ ꯅꯨꯡꯁꯤꯕꯗꯣ 이능한비ꯅ ꯌꯥꯗꯕ ꯌꯥꯔꯔꯣꯏ ꯂꯥꯡꯉꯝꯕꯗ ꯅꯨꯡꯁꯤꯅ ꯍꯥꯏꯔꯣꯃꯤ ꯍꯥꯏꯔꯨꯕꯁꯦ 이능한비 ꯍꯥꯏꯔꯣꯃꯤ ꯂꯥꯡꯉꯝꯕꯗ ꯑꯝꯇ ꯅꯨꯡꯁꯤ ꯍꯥꯏꯈꯣ ꯍꯥꯏꯕꯅꯦ ꯑꯍꯜ ꯂꯃꯟꯅ ꯍꯥꯏꯅꯔꯝꯕꯗꯣ ꯆꯨꯝꯈ꯭ꯔꯦꯗ ꯃꯤꯑꯣꯏꯕꯁꯦ ꯈꯨꯕꯥꯛ ꯈꯨꯅꯝꯅꯤ ꯈꯨꯗꯤ ꯑꯃꯨꯛꯇ ꯂꯣꯏ ꯍꯥꯏꯕꯗꯣ